ꯃꯊꯥꯏ ꯊꯥꯏꯅ ꯃꯃꯥꯡꯉꯩꯗ ꯇꯥꯕꯨꯅꯨꯡꯗ ꯂꯣꯠꯇꯨꯅ ꯊꯝꯈ꯭ꯔꯕ ꯅꯤꯡꯊꯦꯝ ꯄꯨꯈ꯭ꯔꯤꯒꯤ ꯑꯔꯣꯟꯕ ꯋꯥꯔꯤ ꯃꯌꯥꯝꯗ ꯂꯥꯟꯊꯣꯛꯆꯔꯤ꯫ ꯋꯥꯔꯤ ꯑꯁꯤꯗ ꯐꯖꯗꯕ ꯋꯥꯍꯩ ꯋꯥꯇꯥ ꯈꯔ ꯌꯥꯎꯏ, ꯑꯗꯨꯕꯨ ꯇꯥꯕꯤꯔꯤꯕ ꯃꯌꯥꯝꯅ ꯉꯥꯛꯄꯤꯒꯅꯤ꯫ ꯊꯥꯏꯅ ꯃꯃꯥꯡꯉꯩ ꯑꯗꯨꯉꯩ ꯒꯔꯚꯅꯤꯋꯥꯁ ꯃꯍꯥꯔꯥꯖꯅ ꯄꯥꯜꯂꯤꯉꯩ ꯁꯅꯥ ꯍꯥꯛꯇꯛꯇ ꯊꯣꯛꯈꯤꯕ ꯑꯔꯣꯟꯕ ꯋꯥꯔꯤ ꯑꯁꯤ ꯉꯁꯤ ꯃꯤꯌꯥꯝꯗ ꯂꯥꯟꯊꯣꯛꯆꯔꯤ꯫ ꯃꯇꯝꯗꯨ 1724 AD, 1725 ADꯗ ꯃꯅꯤꯄꯨꯔꯗ ꯅꯣꯡ ꯁꯨꯡꯆꯨ ꯆꯨꯗꯕꯗꯒꯤ ꯏꯀꯪ ꯊꯣꯛꯇꯨꯅ ꯃꯤꯌꯥꯝ ꯑꯁꯤ ꯋꯥꯕꯅ ꯈꯝ ꯊꯦꯡꯅꯈꯤ꯫ ꯃꯗꯨ ꯀꯣꯛꯅꯕ ꯍꯥꯏꯗꯨꯅ ꯆꯥꯎꯈ꯭ꯔꯕ ꯄꯨꯈ꯭ꯔꯤ ꯑꯃ 1725 ADꯒꯤ ꯐꯥꯏꯔꯦꯟꯒꯤ 11ꯅꯤ ꯄꯥꯟꯕꯗ ꯋꯥꯡꯈꯩꯗ ꯇꯧꯍꯜꯂꯝꯃꯤ꯫ ꯂꯩꯕꯥꯛ ꯃꯤꯌꯥꯝꯒꯤ ꯑꯋꯥꯕꯁꯤ ꯅꯣꯡꯃ ꯅꯣꯡꯃꯒꯤ ꯍꯦꯟꯖꯜꯂꯛꯇꯨꯅ ꯄ꯭ꯔꯖꯥꯁꯤꯡꯅ ꯅꯤꯡꯊꯧ ꯒꯔꯚꯅꯤꯋꯥꯁꯇ ꯋꯥꯀꯠꯄ ꯂꯥꯛꯂꯝꯃꯤ꯫ ꯅꯤꯡꯊꯧꯅ "ꯐꯔꯦ, ꯑꯗꯨꯗꯤ ꯂꯥꯏꯒꯤ ꯅꯣꯡꯗꯝ ꯌꯦꯡꯂꯁꯤ" ꯍꯥꯏꯗꯨꯅ ꯑꯃꯥꯏꯕ ꯑꯃꯥꯏꯕꯤ ꯀꯧꯈꯠꯇꯨꯅ ꯂꯥꯏꯄꯥꯎ ꯇꯥꯈꯤꯌꯦ꯫ ꯂꯥꯏꯅ ꯀꯩꯒꯨꯝꯕ ꯃꯆꯥ ꯆꯦꯟꯕꯤ ꯃꯃꯥ ꯑꯃꯅ ꯃꯌꯨꯔꯗ ꯈꯣꯝ ꯁꯨꯝꯖꯤꯜꯂꯕꯗꯤ ꯅꯣꯡ ꯁꯣꯏꯗꯅ ꯆꯨꯒꯅꯤ ꯇꯥꯛꯄꯤꯈꯤ꯫ ꯃꯗꯨ ꯇꯥꯕꯗ ꯅꯤꯡꯊꯧ ꯄꯨꯛꯅꯤꯡ ꯄꯦꯟꯖꯈꯤ꯫ ꯅꯤꯡꯊꯧꯅ ꯃꯆꯥ ꯆꯦꯟꯕꯤ ꯀꯅꯥ ꯀꯅꯥ ꯂꯩ ꯌꯦꯡꯂꯨꯆꯣ ꯍꯥꯏꯗꯨꯅ ꯃꯅꯥꯏ ꯃꯌꯥꯝꯗ ꯊꯥꯗꯣꯛꯂꯝꯃꯤ꯫ ꯃꯅꯥꯏꯁꯤꯡ ꯑꯗꯨꯅ ꯂꯥꯏꯔꯕꯤ ꯃꯧ ꯆꯥꯖꯤꯟꯕꯤ ꯑꯃ ꯊꯦꯡꯅꯔꯨꯗꯨꯅ ꯅꯤꯡꯊꯧꯗ ꯍꯥꯏꯔꯝꯃꯤ꯫ ꯅꯤꯡꯊꯧꯅ ꯍꯔꯥꯎꯔꯗꯨꯅ ꯅꯨꯄꯤ ꯑꯗꯨ ꯄꯨꯔꯛꯎ, ꯀꯩꯒꯨꯝꯕ ꯃꯥꯅ ꯈꯣꯝ ꯁꯨꯝꯖꯤꯟꯕꯗ ꯅꯣꯡ ꯆꯨꯔꯕꯗꯤ ꯃꯅꯥ ꯃꯊꯨꯝ ꯆꯥꯎꯅ ꯄꯤꯒꯦ ꯍꯥꯏꯈꯤ꯫ ꯃꯅꯥꯏꯁꯤꯡꯗꯨꯅ ꯅꯨꯄꯤꯗꯨ ꯄꯨꯔꯛꯂꯝꯃꯤ꯫ ꯃꯁꯛ ꯃꯇꯧ ꯆꯪꯈꯣꯟꯅ ꯐꯖꯕꯤ ꯆꯨꯡ ꯐꯤꯔꯥꯟ ꯆꯥꯕꯤ ꯃꯧ ꯅꯍꯥ ꯑꯗꯨ ꯎꯕꯗ ꯅꯤꯡꯊꯧꯗꯨ ꯄꯨꯡꯉꯛ ꯉꯛꯂꯝꯃꯤ꯫ ꯅꯨꯄꯤ ꯑꯗꯨꯅ ꯍꯥꯏꯔꯛꯂꯝꯃꯤ, "ꯑꯩ ꯂꯩꯕꯥꯛ ꯑꯁꯤꯒꯤ ꯃꯤꯌꯥꯝꯒꯤꯗꯃꯛ ꯌꯥꯝꯅ ꯈꯟꯖꯕ ꯃꯤꯁꯛꯅꯤ꯫ ꯏꯅꯤꯡꯊꯧꯗ ꯍꯥꯏꯖꯔꯝꯃꯤ, ꯃꯤꯌꯥꯝꯒꯤ ꯌꯥꯏꯐꯒꯗꯕ ꯑꯣꯏꯔꯕꯗꯤ ꯑꯩ ꯏꯅꯤꯡꯊꯧꯒꯤ ꯃꯥꯡ ꯊꯥꯖꯒꯦ꯫" ꯀꯣꯅꯨꯡꯒꯤ ꯃꯥꯏꯕꯤ ꯈꯔꯅ ꯂꯣꯟꯅ ꯅꯨꯄꯤꯗꯨꯗ ꯅꯣꯡꯉꯥꯜꯂꯛꯄꯗ ꯅꯨꯄꯤꯗꯨ ꯃꯀꯦ ꯁꯦꯝꯗꯨꯅ ꯏꯔꯨ ꯁꯦꯡꯅ ꯂꯨꯖꯊꯣꯛꯑꯦ꯫ ꯆꯤꯅꯤ ꯆꯝꯄ꯭ꯔꯥꯒꯤ ꯊꯥꯎꯒ ꯇꯩꯗꯨꯅ, ꯂꯩꯍꯥꯎꯒꯤ ꯆꯤꯟꯗꯨꯅ, ꯐꯤ ꯑꯁꯦꯡꯕ ꯁꯦꯠꯇꯨꯅ, ꯐꯅꯦꯛ ꯑꯍꯟꯕ ꯁꯦꯠꯇꯨꯅ ꯂꯣꯏꯁꯤꯜꯂꯝꯃꯤ꯫ ꯆꯍꯤ 16ꯀꯤ ꯃꯧꯅꯤ, ꯃꯇꯝꯗꯨꯗ ꯉꯟꯅ ꯌꯨꯝ ꯄꯥꯟꯕ ꯆꯠꯅꯔꯝꯃꯤ꯫ ꯃꯍꯥꯛꯀꯤ ꯃꯄꯨꯔꯣꯏꯕꯗꯨꯁꯨ ꯆꯍꯤ 20 ꯁꯨꯕ ꯅꯠꯇꯦ꯫ ꯃꯄꯨꯔꯣꯏꯕꯅ ꯃꯪ ꯌꯥꯝꯅ ꯅꯨꯡꯉꯥꯏꯔꯝꯗꯦ, ꯆꯠꯈ꯭ꯔꯅꯨ ꯍꯥꯏꯔꯝꯃꯤ꯫ ꯅꯨꯄꯤꯗꯨꯅ ꯅꯤꯡꯊꯧꯒꯤ ꯌꯥꯊꯪꯅꯤ, ꯍꯤꯛꯇꯣꯛꯄ ꯌꯥꯕ ꯅꯠꯇꯦ, ꯅꯨꯄꯥꯗꯨꯗꯤ ꯃꯪ ꯌꯥꯝꯅ ꯅꯨꯡꯉꯥꯏꯇꯦ, ꯑꯩ ꯂꯩꯍꯧꯔꯒꯦ ꯍꯥꯏꯗꯨꯅ ꯂꯩꯍꯧꯈꯤ꯫ ꯅꯨꯄꯤ ꯑꯗꯨꯅ ꯀꯣꯅꯨꯡ ꯇꯝꯅ ꯃꯆꯥ ꯄꯝꯗꯨꯅ ꯃꯆꯥꯗꯨ ꯂꯛꯅ ꯂꯛꯅꯔꯗꯅ ꯂꯥꯛꯂꯝꯃꯤ꯫ ꯀꯣꯅꯨꯡ ꯌꯧꯔꯕꯗ ꯃꯥꯏꯕ ꯃꯥꯏꯕꯤ ꯃꯌꯥꯝ ꯇꯤꯟꯗꯨꯅ ꯂꯩꯔꯝꯂꯦ꯫ ꯄꯨꯈ꯭ꯔꯤ ꯃꯄꯥꯟꯗꯨꯁꯨ ꯃꯤꯅ ꯐꯤꯉꯧ ꯐꯧꯈ꯭ꯔꯦ, ꯀꯨꯝꯍꯩꯗꯨ ꯌꯦꯡꯒꯗꯕꯒꯤ꯫ ꯅꯨꯄꯤ ꯑꯗꯨꯗ ꯃꯥꯏꯕꯤꯁꯤꯡꯗꯨꯅ ꯂꯩ ꯄꯔꯦꯡ ꯍꯨꯛꯄꯤꯔꯦ, ꯐꯅꯦꯛ ꯐꯤꯗꯣꯟ ꯆꯤꯡꯈꯠꯄꯤꯔꯦ, ꯑꯗꯨꯒ ꯃꯥꯡ ꯊꯪꯗꯨꯅ ꯆꯠꯍꯜꯂꯒ ꯃꯥꯏꯕ ꯃꯥꯏꯕꯤ 100ꯔꯣꯝꯅ ꯏꯟꯅꯔꯝꯃꯤ꯫ ꯄꯦꯅꯥ ꯁꯛꯄ 10ꯅ ꯄꯦꯅꯥ ꯈꯣꯡꯗꯨꯅ ꯏꯁꯩ ꯁꯛꯂꯝꯃꯤ꯫ ꯃꯥꯏꯕ ꯃꯥꯏꯕꯤ 100ꯔꯣꯝꯅ ꯖꯒꯣꯏ ꯁꯥ ꯁꯥꯗꯨꯅ ꯄꯨꯈ꯭ꯔꯤ ꯇꯝꯅ ꯂꯥꯛꯂꯝꯃꯤ꯫ ꯄꯨꯈ꯭ꯔꯤ ꯃꯄꯥꯟꯗꯨꯁꯨ ꯃꯤꯅ ꯀ꯭ꯔꯤꯛ ꯀ꯭ꯔꯤꯛ ꯏꯟꯅꯔꯝꯃꯤ꯫ ꯃꯇꯝꯗꯨꯗ ꯅꯤꯡꯊꯦꯝ ꯄꯨꯈ꯭ꯔꯤꯁꯤ ꯌꯥꯝꯅ ꯂꯨꯏ꯫ ꯃꯌꯥꯏꯗ ꯃꯤ ꯑꯃꯒꯤ ꯂꯦꯞ ꯃꯔꯤꯔꯣꯝ ꯑꯣꯏ, ꯃꯇꯥꯏꯗꯅ ꯂꯦꯞ ꯑꯅꯤꯔꯣꯝ ꯑꯣꯏ꯫ ꯄꯨꯈ꯭ꯔꯤ ꯃꯄꯥ ꯌꯧꯔꯛꯄꯗ ꯃꯥꯅ ꯄꯝꯂꯛꯄ ꯃꯆꯥꯗꯨ ꯃꯥꯏꯕꯤ ꯑꯃꯗ ꯄꯝꯍꯟꯈ꯭ꯔꯦ꯫ ꯃꯥꯏꯕ ꯃꯥꯏꯕꯤꯁꯤꯡꯗꯨ ꯃꯇꯥꯏꯗ ꯂꯩꯍꯧꯔꯦ꯫ ꯄꯦꯅꯥ ꯁꯛꯄ 10ꯗꯨꯅ ꯑꯅꯤꯁꯨꯕ ꯊꯥꯛꯇ ꯂꯩꯍꯧꯔꯦ꯫ ꯅꯨꯄꯤꯗꯨ ꯃꯊꯟꯇ ꯄꯨꯈ꯭ꯔꯤꯗ ꯀꯨꯝꯊꯈ꯭ꯔꯦ꯫ ꯃꯌꯥꯏꯗ ꯌꯨꯝꯂꯤꯕ ꯃꯌꯨꯔꯗꯨꯒꯤ ꯇꯝꯅ ꯀꯨꯝꯊꯔꯛꯂꯦ꯫ ꯃꯍꯥꯛꯅ ꯐꯖꯅ ꯐꯝꯊꯔꯦ ꯍꯥꯏꯔꯒ ꯈꯣꯝ ꯁꯨꯝꯒꯦ ꯍꯥꯏꯅ ꯇꯧꯔꯤꯉꯩꯗ ꯑꯇꯤꯌꯥꯗ ꯅꯣꯡ ꯍꯧꯅ ꯈꯣꯡꯂꯛꯄ ꯖꯥꯠꯅꯤ꯫ ꯃꯌꯥꯝ ꯄꯨꯝꯅꯃꯛ ꯉꯛꯂꯝꯃꯤ꯫ ꯑꯃꯨꯛ ꯅꯣꯡ ꯃꯃꯤꯠ ꯑꯁꯤ ꯌꯥꯝꯅ ꯉꯥꯟꯅ ꯈꯥꯛꯂꯝꯃꯤ꯫ ꯑꯗꯨꯒ ꯑꯇꯤꯌꯥ ꯑꯁꯤ ꯄꯨꯝꯃꯝ ꯃꯝꯁꯤꯟꯈꯤ꯫ ꯃꯗꯨ ꯎꯕꯗ ꯅꯨꯄꯤꯗꯨꯁꯨ ꯑꯀꯤꯕ ꯐꯥꯎꯔꯝꯃꯤ꯫ ꯄꯨꯈ꯭ꯔꯤꯒꯤ ꯃꯇꯥꯏꯗ ꯄꯦꯅꯥ ꯁꯛꯂꯝꯕꯁꯤꯡꯗꯨꯁꯨ ꯀꯤꯗꯨꯅ ꯆꯞ ꯆꯞ ꯂꯦꯞꯅꯈꯤ꯫ ꯅꯨꯄꯤꯗꯨꯅ ꯈꯣꯝ ꯁꯨꯝꯂꯤꯉꯩꯗ ꯍꯦꯛꯇ ꯈꯪꯍꯧꯗꯅ ꯂꯩꯅꯨꯡ ꯃꯅꯨꯡꯗꯒꯤ ꯏꯐꯨꯠ ꯂꯤꯁꯤꯡ ꯂꯤꯁꯤꯡꯗꯒꯤ ꯏꯁꯤꯡ ꯃꯌꯥꯝ ꯑꯃ ꯄꯦꯔꯦ ꯀꯥꯞꯄꯗꯧꯅ ꯀꯥꯞꯈꯠꯂꯛꯄꯗ ꯄꯨꯈ꯭ꯔꯤꯗꯨ ꯈꯨꯗꯛꯇ ꯊꯟꯈꯤ꯫ ꯅꯨꯄꯤꯗꯨꯗꯤ ꯏꯁꯤꯡ ꯃꯅꯨꯡꯗ ꯑꯗꯨꯝ ꯂꯩꯈꯤ, ꯀꯥꯈꯠꯄ ꯅꯪꯍꯧꯗꯦ꯫ ꯅꯤꯡꯊꯧꯒꯤ ꯃꯅꯥꯏ ꯈꯔꯅ ꯆꯣꯡꯊꯔꯒ ꯊꯤꯕꯗꯁꯨ ꯐꯪꯈꯤꯗꯦ꯫ ꯇꯥꯟꯖꯥꯗꯨꯗ ꯅꯣꯡꯁꯨ ꯀꯟꯅ ꯆꯨꯔꯛꯂꯝꯃꯤ꯫ ꯇꯤꯜꯂꯝꯕ ꯃꯤꯌꯥꯝꯁꯨ ꯊꯥꯗꯣꯛꯇꯨꯅ ꯎꯕꯗ ꯀꯔꯤ ꯃꯇꯧꯅꯣ ꯑꯁꯤꯗꯤ ꯍꯥꯏꯗꯨꯅ ꯀꯥꯏ ꯀꯥꯏꯗꯨꯅ ꯆꯦꯟꯅꯈꯤ꯫ ꯅꯨꯃꯤꯠꯇꯨꯒꯤ ꯅꯨꯡꯗꯥꯡꯗꯨ ꯅꯣꯡ ꯀꯟꯅ ꯆꯨꯈꯤ, ꯑꯈꯥꯛ ꯑꯔꯥꯎꯒ ꯂꯣꯏꯅꯅ꯫ ꯋꯥꯡꯈꯩꯒꯤ ꯃꯤꯌꯥꯝ ꯄꯨꯝꯅꯃꯛ ꯊꯣꯡ ꯂꯣꯟꯁꯤꯟꯗꯨꯅ ꯃꯄꯥꯟ ꯑꯃꯠꯇ ꯊꯣꯛꯅꯈꯤꯗꯦ꯫ ꯊꯧꯗꯣꯛ ꯑꯗꯨ ꯎꯕꯗ ꯃꯃꯥ ꯑꯣꯏꯕꯤꯁꯤꯡꯅ ꯃꯆꯥꯁꯤꯡꯕꯨ ꯐꯃꯨꯡꯗ ꯀꯣꯟꯗꯨꯅ ꯍꯤꯞꯂꯒ ꯊꯧꯗꯣꯛꯇꯨꯒꯤ ꯋꯥꯔꯤ ꯂꯤꯈꯤꯌꯦ꯫ ꯃꯌꯥꯝ ꯄꯨꯝꯅꯃꯛ ꯀꯤꯕꯗꯒꯤ ꯃꯄꯥꯟ ꯑꯃꯠꯇ ꯊꯣꯛꯅꯈꯤꯗꯦ꯫ ꯃꯊꯪꯒꯤ ꯅꯨꯡꯗꯥꯡꯗ ꯅꯨꯄꯤꯗꯨꯒꯤ ꯊꯋꯥꯏꯗꯨꯅ ꯃꯆꯥ ꯎꯅꯕ ꯂꯥꯛꯈꯤ꯫ ꯃꯆꯥꯅ ꯀꯞꯂꯒ ꯐꯃꯨꯡꯗ ꯂꯩꯕꯗꯨ ꯊꯦꯝꯂꯝꯂꯒ ꯄꯨꯈ꯭ꯔꯤꯗ ꯑꯃꯨꯛ ꯀꯨꯝꯊꯈꯤ ꯍꯥꯏ꯫ ꯅꯨꯡꯗꯥꯡ ꯈꯨꯗꯤꯡ ꯅꯨꯄꯤꯗꯨꯒꯤ ꯊꯋꯥꯏꯅ ꯃꯆꯥ ꯎꯅꯕ ꯂꯥꯛꯏ ꯍꯥꯏ꯫ ꯃꯗꯨꯒꯤ ꯄꯥꯎꯗꯨ ꯅꯤꯡꯊꯧꯅ ꯇꯥꯔꯕꯗ ꯌꯥꯝꯅ ꯆꯥꯎꯕ ꯄꯨꯖꯥ ꯑꯃ ꯄꯥꯡꯊꯣꯛꯀꯦ ꯍꯥꯏꯌꯦ꯫ ꯑꯗꯨꯕꯨ ꯅꯨꯄꯤꯗꯨꯒꯤ ꯊꯋꯥꯏꯗꯨ ꯆꯠꯂꯨ ꯁꯨꯡꯌꯥ ꯌꯥꯈꯤꯗꯦ ꯍꯥꯏ꯫ ꯊꯥꯏꯅ ꯀꯅꯥꯒꯨꯝꯕ ꯃꯤꯁꯛ ꯈꯔꯗꯤ ꯄꯨꯈ꯭ꯔꯤ ꯃꯌꯥꯏꯗ ꯅꯨꯄꯤꯗꯨ ꯐꯝꯗꯨꯅ ꯂꯩꯕ ꯎꯕ ꯌꯥꯎꯏ ꯍꯥꯏꯅꯩ꯫ ꯄꯨꯈ꯭ꯔꯤꯁꯤ ꯍꯦꯛ ꯐꯨꯟꯕꯒ ꯅꯨꯄꯤꯁꯤꯒꯤ ꯊꯋꯥꯏꯗꯨꯃꯛ ꯐꯪꯒꯅꯤ ꯍꯥꯏꯅꯩ꯫ ꯅꯤꯡꯊꯧꯅ ꯃꯁꯤꯒꯤ ꯋꯥꯔꯤꯁꯤ ꯅꯤꯡꯊꯧꯒꯤ ꯃꯤꯡꯆꯠ ꯊꯤꯒꯅꯤ, ꯇꯨꯡꯗ ꯂꯥꯛꯄ ꯃꯤꯔꯣꯜꯅ ꯐꯅ ꯉꯥꯡꯅꯈꯤꯔꯣꯏ ꯍꯥꯏꯗꯨꯅ ꯄꯨꯌꯥꯗ ꯏꯍꯟꯈꯤꯗꯦ꯫ ꯑꯗꯨꯕꯨ ꯑꯁꯤꯡꯕ ꯀꯣꯅꯨꯡꯒꯤ ꯐꯝꯅꯥꯏꯕ ꯈꯔꯅ ꯂꯣꯟꯅ ꯂꯥꯔꯩ ꯂꯥꯊꯨꯞ ꯄꯨꯌꯥꯗ ꯏꯁꯤꯟꯈꯤ꯫ ꯃꯇꯥꯡ ꯁ꯭ꯋꯥꯏꯗ ꯋꯥꯔꯤꯁꯨ ꯂꯣꯏꯁꯤꯟꯖꯔꯦ꯫ ꯚꯣꯏꯁ ꯈꯔ ꯁꯦꯡꯗꯕꯅ ꯃꯌꯥꯝꯅ ꯉꯥꯛꯄꯤꯒꯅꯤ꯫ ꯋꯥꯔꯤꯁꯤꯕꯨ ꯅꯨꯡꯉꯥꯏꯕꯤꯔꯒꯗꯤ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯨ꯫ ꯑꯔꯣꯏꯕꯗ ꯇꯥꯕꯤꯔꯤꯕ ꯃꯌꯥꯝꯕꯨ ꯊꯥꯒꯠꯆꯔꯤ꯫